ꯃꯣꯏꯔꯥꯡ ꯀꯪꯂꯩꯔꯣꯜꯒ ꯁꯥꯒꯣꯟꯅꯔꯤꯕ ꯊꯥꯡꯖꯤꯡ ꯆꯤꯡꯁꯥꯡ ꯃꯁꯥꯏꯒꯣꯟꯗ ꯃꯍꯧꯁꯥ ꯀꯧꯕꯤ ꯏꯃꯥꯅ ꯂꯣꯠꯁꯤꯟꯗꯨꯅ ꯊꯝꯕꯤꯔꯝꯕ ꯏꯔꯝꯗꯝ ꯑꯁꯤꯒꯤ ꯇꯥꯡꯂꯕ ꯂꯟꯅꯤ ꯊꯥꯡꯖꯤꯡ ꯏꯁꯤꯡ ꯆꯥꯏꯕꯤ꯫ ꯏꯝꯐꯥꯜꯗꯒꯤ ꯀꯤꯂꯣꯃꯤꯇꯔ 55ꯃꯨꯛ ꯆꯠꯂꯒ ꯆꯨꯔꯥꯆꯥꯟꯗꯄꯨꯔ ꯗꯤꯁꯇ꯭ꯔꯤꯛꯀꯤ ꯍꯦꯡꯂꯦꯞ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯅꯨꯡ ꯆꯟꯅ ꯂꯩꯕ ꯃꯤꯌꯥꯝꯅ ꯊꯣꯏꯅ ꯈꯪꯅꯗ꯭ꯔꯤꯕ ꯆꯍꯤ ꯆꯨꯞꯄ ꯏꯁꯤꯡ ꯋꯥꯠꯇꯕ ꯆꯥꯎꯔꯥꯛꯅ ꯃꯤꯇꯔ 220ꯃꯨꯛ ꯋꯥꯡꯒꯅꯤ ꯄꯥꯟꯅꯔꯤꯕ ꯊꯥꯡꯖꯤꯡ ꯏꯁꯤꯡ ꯆꯥꯏꯕꯤꯅꯤ꯫ ꯍꯧꯖꯤꯛ ꯍꯧꯖꯤꯛꯃꯛꯀꯤ ꯑꯣꯏꯅ ꯑꯣꯐꯤꯁꯤꯌꯦꯜ ꯑꯣꯏꯕ ꯃꯃꯤꯡ ꯊꯣꯟꯕ ꯅꯠꯇ꯭ꯔꯒ ꯃꯐꯝ ꯂꯥꯎꯊꯣꯛꯄ ꯂꯩꯇ꯭ꯔꯤꯕꯒꯤ ꯃꯊꯛꯇ ꯃꯤꯑꯣꯏ ꯑꯃꯅ ꯍꯦꯛꯇ ꯏꯀꯣꯝ ꯀꯣꯝꯅ ꯌꯧꯁꯤꯜꯂꯨꯕ ꯌꯥꯕ ꯂꯝꯀꯣꯏꯕꯒꯤ ꯄꯟꯊꯨꯡꯐꯝ ꯑꯃ ꯍꯥꯏꯕꯗꯨꯁꯨ ꯑꯣꯏꯗ꯭ꯔꯤ꯫ ꯕꯤꯁꯅꯨꯄꯨꯔ ꯗꯤꯁꯇ꯭ꯔꯤꯛꯀꯤ ꯃꯣꯏꯔꯥꯡ ꯃꯈꯥ ꯀ꯭ꯋꯥꯛꯇꯥ ꯅꯠꯇ꯭ꯔꯒ ꯃꯣꯏꯔꯥꯡ ꯃꯈꯥ ꯀꯪꯕꯥꯏꯗꯒꯤ ꯊꯥꯡꯖꯤꯡ ꯆꯤꯡꯁꯥꯡ ꯇꯝꯅ ꯀꯤꯂꯣꯃꯤꯇꯔ 13ꯃꯨꯛ ꯈꯣꯡ ꯂꯝꯕꯤꯗ ꯄꯨꯡ 4ꯃꯨꯛ ꯆꯪꯅ ꯆꯪꯁꯤꯜꯂꯒ ꯏꯁꯤꯡ ꯆꯥꯏꯕꯤ ꯑꯁꯤ ꯂꯩꯔꯤ꯫ ꯃꯁꯤ ꯈꯛꯇꯅ ꯍꯧꯖꯤꯛ ꯍꯧꯖꯤꯛꯀꯤ ꯑꯣꯏꯕ ꯏꯁꯤꯡ ꯆꯥꯏꯕꯤ ꯑꯁꯤ ꯌꯧꯅꯅꯕꯒꯤ ꯄꯥꯝꯕꯩ ꯑꯣꯏꯔꯤ꯫ ꯏꯁꯤꯡ ꯆꯥꯏꯕꯤ ꯑꯁꯤ ꯌꯧꯅꯅꯕꯒꯤ ꯍꯥꯏꯔꯤꯕ ꯂꯝꯕꯤ ꯑꯁꯤꯗ ꯆꯥꯎꯔꯥꯛꯄ ꯃꯤꯇꯔ 600-700ꯃꯨꯛꯇꯤ ꯇꯨꯔꯦꯜ ꯈꯣꯡꯅꯨꯡꯗ ꯏꯁꯤꯡ ꯏꯆꯦꯜꯒꯤ ꯃꯥꯌꯣꯛꯇ ꯆꯠꯇꯨꯅ ꯑꯆꯧꯕ ꯑꯋꯥꯕ ꯑꯃꯗꯤ ꯃꯥꯌꯣꯛꯅꯍꯜꯂꯤ꯫ ꯃꯁꯤꯃꯛꯅ ꯂꯝꯀꯣꯏꯕꯁꯤꯡꯕꯨ ꯏꯅꯣꯠ ꯑꯃꯗꯤ ꯍꯥꯞꯂꯤ ꯍꯥꯏꯕꯗ ꯊꯣꯏꯅ ꯍꯥꯏꯃꯟꯕ ꯊꯣꯛꯂꯣꯏ꯫ ꯃꯤꯌꯥꯝꯅ ꯅꯧꯅ ꯈꯪꯅꯔꯛꯂꯤꯕ ꯃꯁꯤꯡ ꯂꯥꯛꯉꯝꯗ꯭ꯔꯕ ꯂꯝꯀꯣꯏꯕ ꯀꯌꯥꯒꯤ ꯄꯟꯊꯨꯡꯐꯝ ꯁꯣꯏꯗꯅ ꯑꯣꯏꯔꯛꯀꯗꯧꯔꯤꯕ ꯊꯥꯡꯖꯤꯡꯒꯤ ꯃꯁꯥꯏꯀꯣꯟ ꯑꯁꯤ ꯌꯧꯅꯅꯕ ꯂꯥꯛꯄ ꯃꯤꯌꯥꯝꯕꯨ ꯃꯥꯏꯀꯩ ꯑꯗꯣꯝꯒꯤ ꯌꯨꯠ ꯗꯦꯕꯂꯞꯃꯦꯟ ꯑꯣꯔꯒꯅꯥꯏꯖꯦꯁꯟ, YDO ꯍꯥꯏꯅ ꯃꯤꯡꯊꯣꯟꯕ ꯐꯧꯒꯥꯛꯆꯥꯎ ꯏꯈꯥꯏ ꯑꯋꯥꯡ ꯂꯩꯀꯥꯏꯒꯤ ꯂꯣꯀꯦꯜ ꯀ꯭ꯂꯕ ꯑꯁꯤꯒꯤ ꯊꯧꯃꯤꯁꯤꯡꯅ ꯑꯆꯧꯕ ꯊꯧꯗꯥꯡ ꯂꯧꯗꯨꯅ ꯇꯦꯡꯕꯥꯡꯂꯤ꯫ ꯋꯥꯈꯜ ꯂꯧꯁꯤꯡ ꯂꯣꯝꯕ ꯂꯩꯇ꯭ꯔꯕ, ꯃꯤꯠꯌꯦꯡ ꯁꯥꯟꯅ ꯄꯥꯗꯝ ꯍꯩꯕ ꯏꯔꯝꯗꯝ ꯑꯁꯤꯒꯤ ꯂꯩꯉꯥꯛꯅ ꯄꯨꯛꯅꯤꯡ ꯆꯪꯁꯤꯟꯕꯤꯗꯨꯅ ꯊꯥꯡꯖꯤꯡ ꯏꯁꯤꯡ ꯆꯥꯏꯕꯤꯕꯨ ꯂꯝꯀꯣꯏꯕꯁꯤꯡꯒꯤ ꯄꯟꯊꯨꯡꯐꯝ ꯑꯃ ꯑꯣꯏꯅꯅꯕ ꯃꯊꯧ ꯇꯥꯕ ꯊꯧꯗꯥꯡ ꯑꯃꯗꯤ ꯊꯧꯔꯥꯡꯁꯤꯡ ꯑꯗꯨ ꯄꯥꯏꯈꯠꯍꯟꯅꯤꯡꯕꯒꯤ ꯑꯄꯥꯝꯕ ꯃꯥꯏꯀꯩ ꯑꯗꯣꯝꯒꯤ ꯃꯤꯌꯥꯝ ꯑꯃꯗꯤ ꯊꯥꯡꯖꯤꯡ ꯏꯁꯤꯡ ꯆꯥꯏꯕꯤ ꯌꯧꯔꯨꯔꯕ ꯃꯤꯑꯣꯏꯁꯤꯡꯒꯤ ꯄꯨꯛꯅꯤꯡꯗ ꯐꯥꯎꯗꯕꯗꯤ ꯅꯠꯇꯦ꯫ ꯏꯝꯄꯦꯛ ꯅ꯭ꯌꯨꯁꯀꯤꯗꯃꯛ ꯄꯥꯎꯗꯝꯖꯔꯤꯕ ꯁꯣꯝ ꯁꯣꯔꯣꯈꯥꯏꯕꯝ, ꯊꯥꯡꯖꯤꯡ ꯏꯁꯤꯡ ꯆꯥꯏꯕꯤ꯫